ꯃꯊꯛꯇꯗ ꯋꯥꯔꯤꯕꯨ ꯇꯥꯕꯤꯔꯤꯕ ꯈꯨꯗꯤꯡꯃꯛꯄꯨ ꯀꯣꯟꯁꯝ ꯃꯦꯝꯅ ꯏꯀꯣꯛꯅꯅ ꯈꯨꯔꯨꯝꯖꯔꯤ꯫ ꯋꯥꯔꯤ ꯑꯁꯤ ꯑꯩꯅ ꯄꯥꯔꯛꯄ ꯃꯇꯝꯗ ꯁꯣꯏꯈꯤꯕ ꯂꯥꯟꯈꯤꯕ ꯌꯥꯎꯔꯕꯁꯨ ꯉꯥꯛꯄꯤꯒꯅꯤ꯫ ꯊꯥꯏꯅ ꯃꯃꯥꯡꯉꯩꯗ ꯌꯥꯝꯅ ꯄꯥꯛ ꯆꯥꯎꯔꯕ ꯂꯩꯕꯥꯛ ꯑꯃ ꯂꯩꯔꯝꯃꯤ꯫ ꯂꯩꯕꯥꯛ ꯑꯗꯨꯒꯤ ꯅꯤꯡꯊꯧ ꯑꯗꯨꯅ ꯊꯪꯅꯕ ꯂꯩꯕꯥꯛ ꯑꯃꯗꯒꯤ ꯔꯥꯖꯀꯨꯃꯥꯔꯤ ꯑꯃ ꯂꯧꯗꯨꯅ ꯂꯨꯍꯣꯡꯂꯝꯃꯤ꯫ ꯑꯗꯨꯒ ꯔꯥꯖꯀꯨꯃꯥꯔꯤ ꯑꯗꯨꯕꯨ ꯃꯍꯥꯔꯥꯅꯤ ꯍꯥꯞꯇꯨꯅ ꯅꯨꯡꯉꯥꯏꯅ ꯄꯥꯜꯂꯛꯂꯝꯃꯤ꯫ ꯑꯣꯜꯂꯛꯄ ꯆꯍꯤꯗ ꯅꯤꯡꯊꯧ ꯑꯗꯨꯒ ꯃꯍꯥꯔꯥꯅꯤ ꯑꯅꯤꯗꯨꯒ ꯃꯁꯛ ꯃꯇꯧ ꯐꯖꯔꯕ ꯕꯨꯞ ꯕꯨꯞ ꯂꯥꯎꯕ ꯃꯆꯥꯅꯨꯄꯥ ꯑꯃ ꯐꯪꯖꯔꯝꯃꯤ꯫ ꯊꯋꯥꯟꯃꯤꯆꯥꯛꯈꯨꯝꯅ ꯉꯥꯟꯅ ꯐꯖꯩ ꯍꯥꯏꯗꯨꯅ ꯃꯆꯥꯅꯨꯄꯥ ꯑꯗꯨꯕꯨ ꯃꯈꯣꯏꯅ ꯊꯋꯥꯟ ꯊꯥꯕ ꯍꯥꯏꯅ ꯃꯃꯤꯡ ꯊꯣꯟꯕꯤꯔꯝꯃꯤ꯫ ꯔꯥꯖꯀꯨꯃꯥꯔ ꯊꯋꯥꯟ ꯊꯥꯕ ꯄꯣꯛꯄꯗꯒꯤꯅ ꯅꯤꯡꯊꯧ ꯃꯍꯥꯔꯥꯅꯤ ꯑꯗꯨ ꯍꯔꯥꯎꯕꯅ ꯉꯝꯈꯩ ꯂꯩꯇ꯭ꯔꯦ꯫ ꯅꯤꯡꯊꯧ ꯃꯍꯥꯔꯥꯅꯤ ꯑꯗꯨꯅ ꯂꯩꯕꯥꯛ ประชา ꯄꯨꯝꯕ ꯌꯥꯎꯅ ꯆꯥꯛ ꯁꯤꯟꯗꯨꯅ ꯑꯔꯥꯛ ꯑꯔꯥꯛꯄ ꯃꯤꯁꯤꯡꯗꯨ ꯆꯥꯛ ꯄꯤꯖꯗꯨꯅ ꯆꯥꯎꯅ ꯀꯨꯝꯍꯩꯗꯨ ꯄꯥꯡꯊꯣꯛꯂꯝꯃꯤ꯫ ꯆꯥꯛ ꯆꯥꯕ ꯂꯥꯛꯄ ꯃꯌꯥꯝ ꯑꯗꯨꯒꯤ ꯃꯔꯛꯇ ꯄꯥꯟꯖꯤ ꯑꯃꯁꯨ ꯌꯥꯎꯔꯛꯂꯝꯃꯤ꯫ ꯄꯥꯟꯖꯤ ꯑꯗꯨꯅ ꯆꯥꯛ ꯆꯥꯕ ꯂꯣꯏꯔꯕ ꯃꯇꯨꯡꯗ ꯅꯤꯡꯉꯥꯏꯗꯅ ꯍꯤꯞꯅ ꯂꯩꯔꯤꯕ ꯑꯉꯥꯡ ꯑꯗꯨꯒꯤ ꯃꯅꯥꯛꯇ ꯆꯪꯁꯤꯜꯂꯛꯇꯨꯅ ꯌꯦꯡꯉꯤ ꯑꯗꯨꯒ ꯃꯃꯤꯠ ꯑꯗꯨ ꯈꯪꯁꯨꯛ ꯁꯨꯛꯇꯣꯛꯈꯤ꯫ ꯑꯗꯨꯒ ꯁꯨꯝꯅ ꯍꯥꯏꯔꯛꯂꯝꯃꯤ, "ꯍꯩꯁ, ꯏꯅꯤꯡꯊꯧ, ꯑꯉꯥꯡ ꯑꯁꯤꯗꯤ ꯗꯁꯥ ꯑꯆꯧꯕ ꯑꯃ ꯂꯩꯅꯦꯍꯦ"꯫ ꯅꯤꯡꯊꯧ ꯑꯃꯗꯤ ꯃꯍꯥꯔꯥꯅꯤꯗꯨ ꯃꯃꯣꯟ ꯅꯣꯛꯂꯝꯕꯗꯒꯤꯅ ꯃꯥꯏꯊꯣꯡ ꯃꯛꯁꯤꯟꯈ꯭ꯔꯦ꯫ ꯃꯍꯥꯔꯥꯅꯤ ꯏꯄꯥ ꯄꯥꯈꯠꯅ, "ꯀꯔꯤꯅꯣ ꯍꯥꯏꯔꯤꯁꯤꯕꯣ? ꯀꯔꯤ ꯗꯁꯥꯅꯣ? ꯄꯥꯟꯖꯤ, ꯑꯃꯨꯛꯇ ꯇꯥꯛꯄꯤꯌꯨ"꯫ ꯅꯤꯡꯊꯧ ꯑꯗꯨꯅ ꯑꯃꯨꯛ, "ꯄꯥꯟꯖꯤ, ꯀꯔꯤ ꯀꯔꯝꯕ ꯗꯁꯥ ꯅꯪꯉꯨ ꯍꯥꯏꯕ ꯂꯩꯕꯒꯦ? ꯑꯃꯨꯛꯇ ꯇꯥꯛꯄꯤꯌꯨ"꯫ "ꯔꯥꯖꯀꯨꯃꯥꯔ ꯊꯋꯥꯟ ꯊꯥꯕ ꯑꯁꯤꯗꯤ ꯁꯖꯤ ꯂꯥꯕꯒꯤ ꯃꯈꯨꯠꯇ ꯃꯊ꯭ꯋꯥꯏ ꯊꯥꯎ ꯍꯥꯏꯕ ꯃꯥꯒꯤ ꯂꯥꯏꯕꯛꯇ ꯂꯩꯅꯦꯍꯦ ꯏꯅꯤꯡꯊꯧ"꯫ ꯃꯍꯥꯔꯥꯅꯤ ꯑꯗꯨꯅ, "ꯀꯔꯤ ꯍꯥꯏꯕ ꯄꯥꯟꯖꯤ? ꯃꯗꯨꯗꯤ ꯀꯔꯝꯅ ꯀꯣꯛꯀꯅꯤ ꯍꯥꯏꯕꯤꯌꯨ"꯫ ꯅꯤꯡꯊꯧꯅ, "ꯃꯍꯥꯔꯥꯅꯤ, ꯇꯞꯊꯧ, ꯄꯨꯛꯅꯤꯡ ꯑꯗꯣ ꯑꯃꯨꯛꯇ ꯐꯥꯊꯧ꯫ ꯍꯥꯏꯕꯤꯌꯨ ꯄꯥꯟꯖꯤ, ꯀꯔꯤ ꯀꯔꯝꯕ ꯇꯧꯔꯒ ꯃꯗꯨꯒꯤ ꯂꯥꯏꯕꯛ ꯑꯗꯨ ꯊꯩꯗꯣꯛꯄ ꯌꯥꯒꯅꯤ"꯫ ꯄꯥꯟꯖꯤ ꯑꯗꯨꯅ ꯇꯞꯅ ꯈꯨꯝꯂꯛꯂꯝꯃꯤ, "ꯏꯅꯤꯡꯊꯧ, ꯇꯧꯕ ꯌꯥꯕ ꯀꯔꯤꯁꯨ ꯂꯩꯇꯦ꯫ ꯍꯌꯦꯡ ꯔꯥꯖꯀꯨꯃꯥꯔ ꯑꯁꯤꯅ ꯆꯥꯎꯔꯒ ꯃꯥꯅ ꯍꯩꯊꯣꯏ ꯁꯤꯡꯊꯣꯏꯔꯕꯗꯤ ꯃꯁꯥꯒꯤ ꯂꯥꯏꯕꯛ ꯃꯁꯥꯅ ꯁꯦꯝꯗꯣꯛꯆꯕ ꯉꯝꯒꯅꯤ꯫ ꯂꯥꯏꯒꯤ ꯅꯣꯡꯗꯝ ꯌꯦꯡꯂꯁꯤ ꯏꯅꯤꯡꯊꯧ"꯫ ꯑꯁꯨꯝꯅ ꯑꯁꯨꯝ ꯆꯥꯎꯔꯛꯄꯅ ꯔꯥꯖꯀꯨꯃꯥꯔ ꯊꯋꯥꯟ ꯊꯥꯕ ꯆꯍꯤ 5-6 ꯍꯥꯏꯔꯛꯂꯦ꯫ ꯃꯍꯥꯛꯀꯤ ꯃꯤꯅꯣꯛ ꯑꯃꯗ ꯃꯃꯥ ꯃꯄꯥ ꯑꯃꯗꯤ ꯗꯔꯕꯥꯔꯗꯨꯗ ꯂꯩꯔꯤꯕ ꯃꯤꯑꯣꯏꯁꯤꯡ ꯑꯗꯨ ꯐꯥꯎꯕ ꯄꯨꯡꯁꯨꯝ ꯍꯦꯛ ꯁꯨꯝꯕ ꯉꯝꯃꯤ꯫ ꯃꯄꯥ ꯅꯤꯡꯊꯧ ꯃꯍꯥꯔꯥꯅꯤꯅꯁꯨ ꯃꯆꯥꯕꯨ ꯌꯥꯝꯅ ꯆꯦꯛꯁꯤꯟꯅ ꯀꯩꯗ ꯁꯣꯛꯈꯤꯒꯗꯒꯦ ꯍꯥꯏꯗꯨꯅ ꯁꯦꯟꯅꯖꯔꯝꯃꯤ꯫ ꯄꯥꯟꯖꯤꯅ ꯍꯥꯏꯔꯝꯕ ꯑꯍꯨꯝ ꯑꯗꯨꯅ ꯃꯔꯝ ꯑꯣꯏꯕꯅ ꯑꯃꯨꯛꯀꯁꯨ ꯍꯦꯟꯅ ꯆꯦꯛꯁꯤꯟꯖꯕꯅꯤ꯫ ꯃꯃꯥ ꯃꯍꯥꯔꯥꯅꯤꯗꯤ ꯑꯃꯨꯛꯀ ꯍꯦꯟꯅ ꯊꯋꯥꯏ ꯋꯥꯖꯔꯝꯃꯤ꯫ ꯑꯁꯨꯝꯅ ꯑꯁꯨꯝ ꯃꯃꯥꯒꯤ ꯃꯤꯠꯌꯦꯡ ꯑꯣꯏꯗꯨꯅ ꯆꯥꯎꯔꯛꯄꯅ ꯊꯋꯥꯟ ꯊꯥꯕ ꯄꯥꯈꯪ ꯄꯨꯡꯀꯛ ꯐꯥꯔꯛꯂꯦ꯫ ꯔꯥꯖꯀꯨꯃꯥꯔ ꯑꯃꯒꯤ ꯍꯧꯅꯕꯤ ꯊꯋꯥꯟ ꯊꯥꯕ ꯁꯥ ꯇꯥꯟꯕ ꯌꯥꯝꯅ ꯄꯥꯝꯂꯝꯃꯤ꯫ ꯑꯗꯨꯅ ꯃꯍꯥꯛꯅ ꯃꯍꯥꯛꯀꯤ 12 ꯁꯨꯕ ꯃꯄꯣꯛ ꯅꯨꯃꯤꯠꯇ ꯃꯄꯥꯕꯨꯡꯗ ꯁꯥ ꯇꯥꯟꯕ ꯆꯠꯂꯨꯒꯦ ꯍꯥꯏꯗꯨꯅ ꯇꯛꯂꯝꯃꯤ꯫ ꯑꯁꯨꯝꯅ ꯃꯥꯒꯤ ꯂꯨꯅ ꯊꯝꯖꯕ ꯁꯒꯣꯜ ꯑꯗꯨ ꯇꯣꯡꯗꯨꯅ ꯂꯤꯔꯨꯡꯇꯦꯟ ꯄꯣꯠꯇꯨꯅ ꯊꯋꯥꯟ ꯊꯥꯕ ꯎꯃꯪꯗ ꯁꯥ ꯇꯥꯟꯕ ꯂꯥꯛꯂꯝꯃꯤ꯫ ꯃꯍꯥꯛꯅ ꯎꯃꯪ ꯑꯗꯨꯗ ꯑꯁꯨꯝ ꯂꯥꯛꯄꯗ ꯌꯥꯝꯅ ꯆꯥꯎꯕ ꯌꯥꯝꯅꯁꯨ ꯐꯖꯕ ꯁꯖꯤ ꯂꯥꯕ ꯑꯃꯅ ꯁꯥꯟꯅꯗꯨꯅ ꯂꯩꯔꯝꯕ ꯑꯗꯨ ꯎꯔꯛꯂꯝꯃꯤ꯫ ꯔꯥꯖꯀꯨꯃꯥꯔ ꯑꯗꯨꯅ ꯈꯜꯂꯤ, "ꯍꯩꯁ, ꯃꯁꯤꯒꯤ ꯁꯖꯤ ꯂꯥꯕ ꯑꯁꯤꯗꯤ ꯃꯆꯤ ꯑꯁꯤꯒ ꯑꯣꯟꯊꯣꯛꯅ ꯐꯖꯈ꯭ꯔꯦꯗ꯫ ꯃꯁꯤ ꯍꯦꯛꯇ ꯀꯥꯞꯂꯒꯦ"꯫ ꯑꯁꯤ ꯈꯟꯗꯨꯅ ꯃꯥꯒꯤ ꯂꯤꯔꯨꯡꯇꯦꯟ ꯑꯗꯨ ꯂꯧꯊꯣꯛꯇꯨꯅ ꯁꯖꯤ ꯂꯥꯕ ꯑꯗꯨꯗ ꯇꯝꯂꯝꯃꯤ꯫ ꯁꯖꯤ ꯂꯥꯕ ꯑꯗꯨ ꯇꯦꯟ ꯑꯗꯨꯅ ꯀꯥꯞꯀꯦ ꯇꯧꯕꯒ ꯀꯣꯏꯆꯦꯟ ꯆꯦꯟꯕ ꯍꯧꯔꯛꯂꯝꯃꯤ꯫ ꯁꯖꯤ ꯂꯥꯕ ꯑꯗꯨ ꯂꯦꯡꯃꯟꯕꯗꯒꯤ ꯔꯥꯖꯀꯨꯃꯥꯔ ꯊꯋꯥꯟ ꯊꯥꯕ ꯑꯗꯨ ꯇꯦꯟ ꯀꯥꯞꯐꯝ ꯈꯪꯂꯝꯗꯦ꯫ ꯑꯗꯨꯗꯒꯤꯗꯤ ꯁꯖꯤ ꯂꯥꯕ ꯑꯗꯨ ꯎꯃꯪꯂꯣꯝꯗ ꯆꯦꯟꯁꯤꯟꯈꯤꯔꯝꯃꯤ꯫ ꯔꯥꯖꯀꯨꯃꯥꯔ ꯊꯋꯥꯟ ꯊꯥꯕ ꯂꯤꯔꯨꯡꯇꯦꯟ ꯑꯗꯨ ꯍꯥꯞꯆꯤꯟꯗꯨꯅ ꯁꯖꯤ ꯂꯥꯕ ꯑꯗꯨ ꯑꯃꯨꯛ ꯁꯒꯣꯜ ꯀꯟꯅ ꯊꯧꯗꯨꯅ ꯇꯥꯟꯅꯔꯛꯂꯝꯃꯤ꯫ ꯁꯖꯤ ꯂꯥꯕ ꯑꯗꯨ ꯑꯁꯨꯝ ꯑꯁꯨꯝ ꯆꯦꯟꯁꯤꯟꯈꯤꯕꯅ ꯎꯃꯪ ꯃꯅꯨꯡ ꯌꯧꯅ ꯆꯦꯟꯁꯤꯟꯈ꯭ꯔꯦ꯫ ꯊꯋꯥꯟ ꯊꯥꯕꯁꯨ ꯇꯥꯟꯅꯕ ꯂꯦꯞꯂꯝꯗꯦ꯫ ꯑꯗꯨꯗꯒꯤꯗꯤ ꯁꯖꯤ ꯂꯥꯕ ꯑꯗꯨ ꯆꯦꯜꯂꯝꯕꯗꯒꯤꯅ ꯈꯪꯂꯦꯞ ꯂꯦꯞꯈ꯭ꯔꯦ꯫ ꯑꯗꯨꯒ ꯆꯍꯤ ꯃꯌꯥꯞ ꯑꯣꯏꯔꯞ ꯇꯧꯕ ꯌꯥꯝꯅ ꯋꯥꯡ ꯆꯥꯎꯔꯕ ꯅꯨꯄꯥ ꯑꯃꯒꯤ ꯁꯛꯇꯝꯗ ꯑꯣꯟꯊꯣꯔꯛꯂꯝꯃꯤ꯫ ꯑꯗꯨꯒ ꯋꯥ ꯑꯣꯏꯅ ꯅꯣꯛꯊꯣꯔꯛꯂꯝꯃꯤ꯫ ꯁꯖꯤ ꯅꯨꯄꯥꯗꯨꯅ, "ꯅꯨꯄꯥ ꯃꯆꯥ, ꯅꯪꯅ ꯐꯪꯗꯅꯕꯅ ꯅꯪꯒꯤ ꯇꯦꯟꯅ ꯄꯥꯟꯗꯅꯕ ꯆꯦꯟꯕꯗꯅꯦ ꯑꯩꯒꯤ ꯈꯣꯡ ꯑꯁꯤ ꯋꯥꯕꯅ ꯂꯣꯏꯔꯕꯅꯤ꯫ ꯅꯪꯕꯨ ꯂꯛꯅꯕ ꯑꯁꯤꯗꯤ ꯐꯅꯗꯨꯝ ꯋꯥꯏ꯫ ꯐꯝ ꯑꯁꯤ ꯌꯧꯅꯕ ꯅꯪꯕꯨ ꯄꯨꯔꯛꯅꯕ ꯍꯣꯠꯅꯕꯗ ꯑꯩ ꯀꯌꯥꯝ ꯋꯥꯔꯝꯒꯅꯤ ꯅꯪ ꯈꯪꯕ꯭ꯔꯥ"꯫
ꯍꯧꯖꯤꯛꯇꯤ ꯃꯥꯏ ꯄꯥꯛꯂꯦꯗꯅ ꯑꯁꯤ ꯍꯥꯏꯗꯨꯅ ꯔꯥꯖꯀꯨꯃꯥꯔ ꯑꯗꯨꯕꯨ ꯁꯒꯣꯜꯗꯒꯤ ꯆꯤꯡꯊꯔꯛꯇꯨꯅ ꯁꯣꯔꯣ ꯁꯣꯔꯣ ꯂꯥꯛꯇꯨꯅ ꯆꯤꯡꯗꯨꯅ ꯄꯨꯔꯛꯂꯝꯃꯤ ꯑꯁꯨꯝ ꯄꯨꯔꯛꯄꯅ ꯎꯃꯪ ꯑꯗꯨꯒꯤ ꯃꯅꯨꯡ ꯌꯥꯝꯅ ꯆꯪꯁꯤꯟꯈ꯭ꯔꯒ ꯌꯥꯝꯅ ꯆꯥꯎꯔꯕ ꯏꯄꯥꯛ ꯑꯃ ꯂꯩꯔꯝꯃꯤ ꯏꯄꯥꯛ ꯑꯗꯨꯒꯤ ꯅꯥꯀꯟꯗ ꯆꯥꯎꯔꯕ ꯀꯣꯅꯨꯡ ꯑꯃꯁꯨ ꯂꯩꯔꯝꯃꯤ ꯀꯣꯅꯨꯡ ꯑꯗꯨ ꯇꯝꯅ ꯔꯥꯖꯀꯨꯃꯥꯔ ꯑꯗꯨꯕꯨ ꯁꯖꯤ ꯅꯨꯄꯥꯗꯨꯅ ꯆꯤꯡꯗꯨꯅ ꯑꯁꯤꯝ ꯄꯨꯁꯤꯜꯂꯛꯂꯝꯃꯤ ꯑꯗꯨꯒ ꯀꯣꯅꯨꯡ ꯑꯗꯨꯒꯤ ꯆꯥꯛ ꯆꯥꯐꯝ ꯀꯥ ꯑꯆꯧꯕ ꯑꯃ ꯂꯩꯔꯝꯈꯤ ꯃꯐꯝ ꯑꯗꯨꯗ ꯂꯩꯔꯝꯕ ꯐꯖꯔꯕ ꯆꯥꯛꯂꯦꯟ ꯑꯗꯨ ꯔꯥꯖꯀꯨꯃꯥꯔ ꯑꯗꯨꯕꯨ ꯃꯕꯨꯛ ꯊꯟꯅ ꯄꯤꯖꯔꯝꯃꯤ ꯑꯗꯨꯒ ꯁꯖꯤ ꯅꯨꯄꯥꯗꯨꯅ ꯍꯩ ꯅꯨꯄꯥ ꯑꯩ ꯑꯁꯦ ꯎꯃꯪ ꯑꯁꯤꯒꯤ ꯅꯤꯡꯊꯧꯅꯤ ꯑꯩꯅ ꯍꯥꯏꯒꯗꯧꯔꯤꯕ ꯋꯥ ꯑꯁꯦ ꯅꯪ ꯌꯥꯝꯅ ꯃꯨꯟꯅ ꯇꯥꯎ ꯑꯩꯒꯤ ꯏꯆꯥꯅꯨꯄꯤ 5 ꯂꯩ ngasi nangna aigi janupi ahanasi mage kada mana tumba sangadabani ahing dagina ayuk phauba mabu sangadabani ai ngayak leraga lakani aduga nangbu kawrakani karigumba nangna aina kawbudo hek taraklaba aduga khumlaktaba tarabadi ichanupi sangbagi mahutta tumna leremlabadi nang aina re khudak hatkani adugumba Dandi ado nang phangningrabadi aina korokpa khudingi khumlakpa ngamlaba aina nangbu aigi janupi hanga luhongduna soiduna pigani asumna haiduna Rajkumar adubu magi machanupi ki kada machanupi tumba sanghalami Rajkumar thawan thabadi wabana loire adubu kibadagi ningthau adugi machanupi hando sangbada talami machanupi ahana Rajkumar thawan thaba ubada Nangdi kanano pharmacy-dana kaidoba lakpano Rajkumar thawan thabana waram pumba loina machanupi ahanduda tamlammi aigi pana asuna taroklibase phanadi yamle handakti ainagi nating soidna panglage asi haiduna magi mitrangi nungadu puthoraktuna he mitrangi nu nangni nupa sigi mahut sinduna aigi pana porokpa khudingi nangna dum khumbiyuko Mitrangi nungaduna Phagani machaibema Asi haiduna mitrangi nungadu mase mangal naina laikre Masadu lamsang chatubagi wabana Rajkumar thawan thabadi ningaidana tumthakre Umangi ningthawaduna ahingda amadi nungalakpada laktuna Rajkumar adubu kaurami adubu mitrangi nungaduna Rajkumar adugi mahut sinsinduna loina khumbirami Ningthaugi machanupi ahan sangbagi matam loiraduna thawan thaba ningthau adugi manakta amuk laklami adubu machanupi ahanbu nupa aduda piningdabadagi ningthau aduna nangna aigi changi ngasi mai paklabaso aigi chanupi hanasi lawbudi yaroi aduna yai masi oina ngasiga nangna sanglo mabu oina pirage nangna karigumba ngasiga mai paklabadi mabu oina soina nangodana luhongna pigani ngamredana nang boina hatkani horensu ai ngarangumna nangbu toina kawba lakani aina korokpa khudingi nangna khumgadabani asumna machanupi yaimagi manakta amuk thajilaklami mapagi mawong khangba machanupi yaimadunasu Rajkumar adubu mateng panglagi haiduna khalami machanupi yaimana mahasoi nang waram lagani tumlo Nangi natengsu aina soidana pangani asi haiduna magi seksina thamjaba chap manaba mitrangi nungadu puthoraktuna ha mitrangi nu nangna nupa sigi mahut sinduna ai pana korokpa khudingi nangna khumbiramuko haiduna hairamlaga makoi animak loina ningaidana tumthanakre numit adusu nupa aduna dumak ningthauduna kauba adu khumlaklabada ningthau adu upai leitre Machanupi yai masangbagi pali loiraga thawan thabana lakpada ningthau aduna amu handakki changi ngasisu nupa nangna mai pakle natra adubu ai chanupi yai masidi nanga sanaroi aduna maga nanga luhongba yaroi ahum subisi oina nanga siga sanglo aina hanagumna korokpada nang khumlakadabani ko asumna haiduna machanupi ahum subigi Mathangda mari subigi amu sanghale adusu machanupi roidabagi toksinaduna leirami ikon konbada machanupi tontonbi manga subi adugi pali yaurakle thawan thaba umangi ningthau adugi machanupi itontonbi adu sangba laklami
नुपादुगी का यौरगा थवान थाबना वारी पुंबा तमले मपागी मौंग हानदगी खंगबा मचानुपी अतोंबीदुसु थवान थाबगी मतेंग पांगे हाइदुना खलमी सिंथानुना इबुंगी मिंगदी करी कौबगे थवान थाबा कौसे इबेमकीदी सिंथानु कौसे इबुंग ओ यamna फजे इबुंग करी सिंगनाबा लैतना तुम्बिरो इबुंगी मतेंग आई सोइदना पांगजगे असी हाइदना मासु मचे मरीगुमना चप मानना मित्रंगी नुंग अदु पुथोरक्लमी अदुबु सिंथानुगी नुंग असिना मचेमसिंगी नुंगसिदगी लंगबा यामना हेलमी सिंथानुना हा मित्रंगी नुंग नंगना इबुंग असिगी महूत सिंदुना आई पाना कौरकपदा खुंबिरमुको मदुदा मित्रंगी नुंग अदु मंगाल अमा थोरक्तुना उमंगे निंगथवोदुना कौरकपा अदु खुमदनबा ngaidana laikre asomna numittugi changingadusu mai paklabada ningthawna amu nupa aina langona yengliba changingsing asidi yamna laiba changingsingni aduna ichana biya tombi sisu piba yadre yengoi aina nangbu aigi jagi nupa oibada kayamuk yamna matik jagi haibado yengike pamasidagina khra chalaga aigi umang ama lai umang asi nangna ngasigi numittane loinu using ase kaktra thamlangbadabani numidang wairam tabuka thabaga du loirega ai konu stam lakadabani madungam labadi ai janupi nangonda luhombagi wakhanase ngamdredana na thwaido mangjaba taba asumna nupa adabu umanga tu tamna purakle aduga likli gi singjang amaga likli gi horai amaga likli gi nungthang amaga pidna thamlamle adubu Rajkumar atana likli gi singjang adu lokhatuna u ama kakpa hobadadi likli sing adu loina kaikhre adudagidi mana likli gi horai adu amu lokhatuna lenige tawbada madu somu kaikirami madudagidi upai leitaduna Rajkumar adu phamdra leire oh ngasidi thawan thaba gi misuredana ima ka pabungana jatkinu na haibado yazaramadi aise asuma toromoidawni ko asuma thawan thaba mathai wana ogi makhadada mama babu ningsingduna mathai wana leiri asomdana numit chabyum khalakpa tuda ningthawotuna macharupi singatuda ibema nakhoi kana noma nupa macha dugine umangda uyan chatkibado adugi chayo masi amukta thinbirucho aduda machanupi ahanna babong ai dinga moi thinba yai mana amu babong ai suga moi thinba asumna makhoi mari edu asumna haire majudagi di mari subina babong nupa aduna ikon kona sangkhiba sinthanu buthilalo asumna sinthanu makhoi mayam changduna chak thilan batharakle sinthanu na umang du yorokpada thawan thaba du mathoi wan leramba du thengnarami sinthanu na ibung nangi chayong purakli charo lao wabana siloramani thawan thabana ai saroi chaningre pukro madu charaga kai kanani sidoraba ina haidina chaw haiba yadre madudagidi sinthanuna maram hangbada Rajkumar adana loini lirami ibung adogidi wagunse chakse hanamta phasana charose asumna haiduna nupadu namduna chak pizare aduga isai saktuna Rajkumar adubu tuman khirami Rajkumar adu hektum khipaga sinthanu phe macha ma lokthoktuina phe adu kisi kisinduna laimaida ahumlak thaduna ha mitrangi macha aigi tengbang lora haidana kobada pisak pikpa mi macha ma thorakle aduga mi macha aduna Rajkumari kari karamba mateng pangu haibage marupsa umang asi umayamase numita ringaida loina yanduna thambiramuba mi macha singaduna adugidi nangwagano aikhoina phanaba tawrage asumna mitna kopada mitrangi mi macha singaduna umangadagi uyamadu loina yanthaduna singdawna matu kakpiraduna sit nana lokhatuna thamlamle madudagidi sinthanuna magi phi machadugi kisi adu amuk thoktuna mitrangi mi macha sa nayuma kai pangkhro
haina haibda mi macha sing adu loina mung mangkhre Rajkumar thawan thabana mikap thorakpada umang aduda pungkokok tuna amadi using adu kaktuna phamjana chana lonsinna thammaba adu ubada ingangaklami yamna sohararami sinthanuna ibung ai chatlamage ko horen numida wairam tabaga ipagi konumda nang lao ko asi hairam duna sinthanu jatkhre numida wairam oibaga thawan thabasu halaklami thawan thaba halakba ubada ningthawaduna nupa maja nang aina to haiba thabak singadudi loina loirabra ai ningthaw loina pakthuk charame adudagi ningthawaduna chatuna yenglubada sit nana using adu kaktuna ningthina thamlamlaga leiramba do ubada punganga khre nongan baga ningthawaduna amu nupa maja ai ge janubi singasi mapa gi di yamna lun thamjaba sanangaktani do aduna ne nang ngasi gi changing siga mai paklabadine nangna pamjaba janubi do nangoda lohbigani asamna amak haidaklami aduga ningthawaduna thawan thabada likligi khulai mamuk piduna pukri amagi manaktamna puraklami ningthawaduna yengu nupa macha pukri asi lekhom mainang singase nangna lone singdokadabani adugane pukri asi mixel gumna ising singase langtik langan gadabani adugane makhal kayagi nga singasu nangna thadaramu asi hairam laga ningthawadu chatkhre thawan thabana sitpa yaba sitlabasu lainang adu hena thangjilaklami madudagidi upai leitratuna thawan thaba makhok sangna tingthoktuna phamduna leire ngai hak leibaga sinthanuna chayomau puraklami madu thawan thabana chawya jabada sinthanuna themduna pizaraga amuk isai saktuna tuman khraga magi hanagi phi macha singadu puthoraktuna mi macha singadu bu amok kauraklami khudakta mitrangi mi macha singadu laktuna kriyadu mixelgumna langtre langhalami aduga makhal kayagi nga singasu thada biramle sinthanuna marup sing nakhoi boina hanan thagachari nakhoi gi teng natlamdrabadi thabak ase pangtu pangamlamoi asi haiduna magi phi macha adugi kisi adu amuk lakthoktuna mitrangi mi macha sa nayuma kai pangkhro haiduna amu kisi laktokpada mitrangi mi macha sing adu amuk mangkhre ngai hak leiraga thawan thaba hawgalaklami ngasi su thabak sing adu loina pangthok lamba ubada thawan thaba sinthanu bu hanana thagatuna magi thawai kan bibaki damakta kaple asumna tapna thawan thaba bani sinthanu loina nungsinnarakle sinthanuna ibung horen numidang wairam taramdaida lao ko ai ngasi su chatlamage asi haiduna sinthanu jatkhre thawan thabasu numidang wairam oiraktuna ningthawi konungaduda amok halaklami aduga ningthawaduda khurumle ngasi su thaba adu thawan thabana irai laina pangthokpaduda ningthawadu yamna ngaklami nupa macha ai yamna nungaire changing amakaktamak ngaisilakle nupa macha nangna masibu ngamlabadi nang ichanupi atombigane chawa lohongbigani chalo ngasigidine nang pothajaruro adebu thawan thabadi hayeng nakari changing pirakadoriba khanbada tumthaba yaramde asum wakhal khana kona thangda mak tumthakre nongalaga umangi ningthauna amu thawan thabu kausilami aduga asumna haireklami yengu nupa macha ada uriba jingjao si ubra jingjao si tingkhang tumbona thanba jingjao ni masigi jingjao sigi tingkhang tumbau singasi nang yan thatuna ngasi phawagi manungda ai konung asidagi hena chawba phazaraba konung ma jingdol asigi mathakta nangna sagadabani aduga konung asida ningthogomagi konungda legadaba ubu kangthol ate loina suna konungda legadaba singadu amata watana nanga thamgadabani asi haiduna ningthawadu amuk mayumda hankhre handang maksu likligi singjangama piraktuna thamlamle thawan thaba jingjawadu munna yankhatuna lehore thawan thabana khali
ꯏꯁ ꯆꯥꯎꯈ꯭ꯔꯕ ꯆꯤꯡꯖꯥꯎ ꯑꯁꯤꯒꯤ ꯇꯤꯡꯈꯧ ꯇꯨꯝꯕꯧ ꯃꯌꯥꯝ ꯑꯁꯤꯗꯤ ꯑꯩꯅ ꯀꯔꯝꯅ ꯌꯥꯟꯕ ꯉꯝꯒꯅꯤ? ꯑꯗꯨꯒꯤꯁꯨ ꯃꯊꯛꯇ ꯅꯣꯡꯃꯗ ꯀꯣꯅꯨꯡ ꯑꯃ ꯁꯥꯕ, ꯂꯥꯏ ꯐꯥꯎꯕꯅ ꯉꯝꯂꯣꯏꯗꯕ ꯆꯥꯡꯌꯦꯡ ꯑꯃ ꯑꯩꯉꯣꯟꯗ ꯄꯤꯁꯤꯜꯂꯛꯂꯕ, ꯃꯥꯒꯤꯁꯤ ꯑꯩꯕꯨ ꯊꯑꯣꯏꯅ ꯍꯥꯠꯀꯦ ꯇꯧꯕꯅꯤ꯫ ꯃꯁꯤ ꯑꯍꯥꯕ ꯅꯤꯡꯊꯧꯗꯤ ꯅꯠꯇꯦ, ꯃꯁꯤ ꯑꯩ ꯁꯥꯟꯅꯕꯅꯤ꯫ ꯑꯗꯨꯕꯨ ꯀꯔꯤꯗꯤ ꯎꯄꯥꯏ ꯂꯩ? ꯊꯋꯥꯟ ꯊꯥꯕꯅ ꯁꯤꯡꯖꯪ ꯑꯗꯨꯅ ꯇꯤꯡꯈꯧ ꯇꯨꯝꯕꯧꯁꯤꯡ ꯑꯗꯨ ꯌꯥꯟꯕ ꯍꯧꯔꯛꯄꯗ ꯂꯤꯛꯂꯤꯒꯤ ꯑꯣꯏꯕꯅ ꯂꯣꯏꯅ ꯀꯥꯏꯈꯤꯔꯝꯃꯤ꯫ ꯎꯄꯥꯏ ꯂꯩꯇ꯭ꯔꯕ ꯊꯋꯥꯟ ꯊꯥꯕꯅ ꯃꯥꯒꯤ ꯄꯥꯡꯒꯜ ꯁꯤꯖꯤꯟꯅꯗꯨꯅ ꯇꯤꯡꯈꯧ ꯇꯨꯝꯕꯧꯁꯤꯡ ꯑꯗꯨ ꯐꯅꯗꯤ ꯂꯧꯊꯣꯛꯂꯝꯃꯤ꯫ ꯑꯗꯨꯕꯨ ꯉꯝꯁꯤꯜꯂꯛꯇ꯭ꯔꯦ꯫ ꯇꯥꯟꯖꯥ ꯑꯗꯨꯗ ꯁꯤꯟꯊꯥꯅꯨ ꯍꯥꯟꯅꯒꯨꯝꯅ ꯃꯥꯒꯤ ꯆꯥꯛ ꯄꯨꯔꯛꯏ꯫ ꯉꯁꯤꯗꯤ ꯊꯋꯥꯟ ꯊꯥꯕ ꯁꯤꯟꯊꯥꯅꯨ ꯎꯕꯗ ꯍꯔꯥꯎꯅ ꯆꯦꯟꯁꯤꯟꯗꯨꯅ ꯃꯥꯅ ꯄꯨꯔꯛꯄ ꯆꯥꯌꯣꯝ ꯑꯗꯨ ꯍꯥꯎꯅ ꯆꯥꯊꯣꯛꯂꯦ꯫ ꯑꯗꯨꯒ ꯁꯤꯟꯊꯥꯅꯨꯒꯤ ꯃꯅꯥꯛꯇ ꯁꯤꯟꯊꯥꯅꯨꯅ ꯏꯁꯩ ꯁꯛꯄꯤꯗꯨꯅ ꯑꯃꯨꯛ ꯇꯨꯝꯍꯟꯈ꯭ꯔꯦ꯫ ꯃꯥꯅ ꯇꯨꯝꯈꯤꯕꯒ ꯁꯤꯟꯊꯥꯅꯨ ꯍꯥꯟꯅꯒꯨꯝꯅ ꯃꯥꯒꯤ ꯃꯔꯨꯞ ꯃꯤꯇ꯭ꯔꯪꯒꯤ ꯃꯤ ꯃꯆꯥꯁꯤꯡ ꯑꯗꯨꯕꯨ ꯀꯧꯗꯨꯅ ꯄꯥꯕꯨꯡꯅ ꯇꯧ ꯍꯥꯏꯔꯝꯕ ꯊꯕꯛꯁꯤꯡ ꯑꯗꯨ ꯃꯈꯣꯏꯗ ꯊꯧꯗꯥꯔꯝꯃꯤ꯫ ꯃꯤ ꯃꯆꯥꯁꯤꯡ ꯑꯗꯨꯅ, ꯁꯤꯟꯊꯥꯅꯨ, ꯑꯗꯨꯒꯤꯗꯤ ꯅꯪ ꯀꯔꯤꯁꯨ ꯋꯥꯒꯅꯣ, ꯑꯩꯈꯣꯏ ꯂꯩꯔꯤꯁꯤꯗꯤ꯫ ꯃꯔꯨꯞꯁꯥ, ꯑꯩꯈꯣꯏꯒꯤ ꯃꯤꯇ꯭ꯔꯪꯒꯤ ꯃꯔꯨꯞ ꯃꯌꯥꯝꯗꯣ ꯑꯃꯗꯤ ꯁꯥ ꯎꯆꯦꯛ ꯂꯣꯏꯅ ꯀꯧꯔꯛꯎꯍꯦ꯫ ꯑꯁꯨꯝꯅ ꯇꯧꯗꯨꯅ ꯃꯈꯣꯏ ꯃꯌꯥꯝ ꯆꯪꯗꯨꯅ ꯇꯤꯡꯈꯧ ꯇꯨꯝꯕꯧꯁꯤꯡ ꯑꯗꯨꯁꯨ ꯁꯤꯠ ꯅꯥꯟꯅ ꯁꯦꯡꯗꯣꯛꯂꯦ꯫ ꯑꯗꯨꯒ ꯀꯣꯅꯨꯡ ꯑꯆꯧꯕ ꯑꯃꯁꯨ ꯌꯥꯝꯅ ꯐꯖꯕ ꯑꯃꯁꯨ ꯁꯥꯗꯣꯛꯂꯦ꯫ ꯀꯣꯅꯨꯡ ꯑꯗꯨꯗ ꯂꯩꯒꯗꯕ ꯄꯣꯠ ꯃꯆꯩ ꯂꯣꯏꯅ ꯁꯨꯅꯁꯨ ꯊꯝꯂꯦ꯫ ꯑꯁꯨꯛꯀꯤ ꯃꯇꯤꯛ ꯅꯤꯡꯊꯤꯖꯅ ꯂꯩꯇꯦꯡꯕꯤꯔꯝꯃꯤ꯫ ꯃꯈꯣꯏꯒꯤ ꯊꯕꯛ ꯂꯣꯏꯔꯕꯗ ꯃꯤꯇ꯭ꯔꯪꯒꯤ ꯃꯆꯥꯁꯤꯡ ꯑꯗꯨꯁꯨ ꯃꯌꯨꯝꯗ ꯑꯃꯨꯛ ꯂꯣꯏꯅ ꯍꯟꯅꯈ꯭ꯔꯦ꯫ ꯁꯤꯟꯊꯥꯅꯨꯁꯨ ꯍꯥꯟꯅꯒꯨꯝꯅ ꯆꯠꯈ꯭ꯔꯦ꯫ ꯊꯋꯥꯟ ꯊꯥꯕꯅ ꯅꯨꯃꯤꯗꯥꯡ ꯍꯜꯂꯛꯂꯒ ꯎꯃꯪꯒꯤ ꯅꯤꯡꯊꯧ ꯑꯗꯨꯗ ꯍꯥꯏꯔꯝꯃꯤ, ꯏꯀꯨ, ꯊꯕꯛꯁꯤꯡ ꯑꯗꯣ ꯄꯥꯡꯊꯣꯛꯄ ꯂꯣꯏꯖꯔꯦ꯫ ꯏꯀꯨꯅ ꯏꯆꯥꯅꯨꯄꯤ ꯄꯤꯅꯤ ꯍꯥꯏꯕꯗꯣ ꯁꯤꯟꯊꯥꯅꯨꯕꯨ ꯈꯔ ꯄꯤꯕꯤꯔꯣ, ꯑꯩꯈꯣꯏꯅꯤ ꯂꯨꯍꯣꯡꯕꯤꯔꯣ ꯏꯀꯨ ꯍꯥꯏꯅ ꯍꯥꯏꯕꯗ ꯅꯤꯡꯊꯧꯅ ꯆꯠꯇꯨꯅ ꯌꯦꯡꯂꯨꯕꯗ ꯐꯖꯕ ꯀꯣꯅꯨꯡ ꯑꯃꯒ ꯑꯃꯗꯤ ꯀꯣꯅꯨꯡ ꯑꯗꯨꯗ ꯁꯨꯅ ꯂꯩꯔꯝꯂꯤꯕ ꯄꯣꯠ ꯃꯆꯩꯁꯤꯡ ꯑꯗꯨ ꯎꯕꯗ ꯄꯨꯡꯉꯛ ꯉꯛꯈ꯭ꯔꯦ꯫ ꯍꯥꯁꯨ ꯌꯥꯝꯅ ꯍꯔꯥꯎꯔꯝꯃꯤ꯫ ꯑꯗꯨꯕꯨ ꯍꯔꯥꯎꯔꯕꯁꯨ ꯅꯤꯡꯊꯧ ꯑꯗꯨꯅ ꯃꯆꯥꯅꯨꯄꯤꯗꯤ ꯄꯤꯅꯤꯡꯗꯕ ꯀꯧꯕꯅ ꯑꯃꯨꯛ ꯇꯧꯁꯤꯟꯅꯕ ꯍꯧꯔꯛꯂꯦ꯫ ꯅꯨꯄꯥ ꯃꯆꯥ, ꯅꯪꯉꯣꯟꯗ ꯁꯤꯟꯊꯥꯅꯨꯕꯨ ꯑꯩꯅ ꯂꯨꯍꯣꯡꯅꯤꯡꯂꯕꯁꯨ ꯃꯥꯗꯤ ꯃꯆꯦꯁꯤꯡ ꯑꯁꯤ ꯃꯌꯨꯝ ꯄꯥꯟꯗ꯭ꯔꯤ ꯐꯥꯎꯕꯗꯤ ꯃꯌꯨꯝ ꯄꯥꯟꯍꯟꯕ ꯅꯨꯡꯉꯥꯏꯇ꯭ꯔꯦꯅꯦꯍꯦ꯫ ꯌꯦꯡꯉꯣꯏ, ꯃꯥꯗꯤ ꯃꯆꯦꯁꯤꯡꯒꯤ ꯃꯔꯛꯇꯒꯤ ꯃꯥꯅ ꯏꯇꯣꯟ ꯇꯣꯟꯕꯤꯅꯤꯗꯣ꯫ ꯑꯁꯨꯝꯅ ꯑꯃꯨꯛ ꯋꯥ ꯂꯩꯊꯣꯔꯛꯂꯝꯃꯤ꯫ ꯃꯗꯨꯗꯒꯤ ꯊꯋꯥꯟ ꯊꯥꯕ ꯎꯄꯥꯏ ꯂꯩꯇ꯭ꯔꯦ꯫ ꯊꯋꯥꯟ ꯊꯥꯕꯅ, ꯃꯁꯤꯒꯤ ꯅꯤꯡꯊꯧ ꯑꯁꯤꯅ ꯃꯥꯒꯤ ꯃꯆꯥꯅꯨꯄꯤ ꯑꯁꯦ ꯑꯩꯉꯣꯟꯗ ꯄꯤꯔꯛꯄꯒꯤ ꯋꯥ ꯂꯩꯇ꯭ꯔꯦ꯫ ꯑꯩꯕꯨ ꯂꯧꯅꯕꯁꯨ ꯇꯧꯗꯨꯅ ꯃꯥꯅ ꯂꯩꯔꯦ꯫ ꯑꯩ ꯍꯧꯖꯤꯛ ꯀꯩꯗꯧꯅꯤ ꯇꯧꯔꯤꯁꯤꯗꯤ? ꯍꯣꯔꯦꯟ ꯑꯍꯤꯡꯁꯦ ꯁꯤꯟꯊꯥꯅꯨꯒꯤ ꯃꯅꯥꯛꯇ ꯂꯧꯅ ꯆꯠꯇꯨꯅ ꯍꯦꯛꯇ ꯇꯥꯟꯅꯔꯨꯔꯒꯦ꯫ ꯑꯁꯨꯝꯅ ꯑꯍꯤꯡꯗꯨ ꯂꯣꯏꯅ ꯃꯤ ꯇꯨꯝꯅꯈ꯭ꯔꯕ ꯀꯥꯟꯗ ꯉꯥꯏꯔꯒ ꯊꯋꯥꯟ ꯊꯥꯕ ꯁꯤꯟꯊꯥꯅꯨꯒꯤ ꯃꯅꯥꯛꯇ ꯂꯥꯛꯂꯦ꯫ ꯊꯋꯥꯟ ꯊꯥꯕꯅ, ꯁꯤꯟꯊꯥꯅꯨ, ꯑꯩꯅꯦ, ꯊꯣꯡ ꯍꯥꯡꯉꯣ꯫ ꯇꯥꯕ꯭ꯔꯣ ꯁꯤꯟꯊꯥꯅꯨ? ꯁꯤꯟꯊꯥꯅꯨ ꯊꯣꯡꯗꯨ ꯊꯨꯅ ꯍꯥꯡꯗꯣꯔꯛꯏ꯫ ꯁꯤꯟꯊꯥꯅꯨꯅ, ꯍꯩꯃꯥ, ꯏꯕꯨꯡ, ꯅꯪꯗꯤ ꯃꯇꯧ ꯀꯔꯝꯅ? ꯀꯅꯥꯁꯨ ꯎꯍꯧꯗ꯭ꯔꯣ? ꯂꯥꯛꯑꯣ, ꯆꯪꯂꯛꯑꯣ ꯍꯥꯏꯗꯨꯅ ꯃꯤ ꯎꯗ꯭ꯔꯤꯉꯩꯗ ꯃꯥꯒꯤ ꯀꯥꯗ ꯊꯨꯅ ꯀꯧꯁꯤꯜꯂꯝꯃꯤ꯫ ꯏꯕꯨꯡ, ꯀꯩ ꯂꯩꯔꯒꯦ? ꯑꯃꯝꯕꯁꯤꯗ ꯇꯥ ꯂꯥꯛꯏꯁꯤꯕꯣ? ꯊꯋꯥꯟ ꯊꯥꯕꯅ ꯑꯣꯏꯔꯝ ꯄꯨꯝꯕ ꯂꯣꯏꯅ ꯁꯤꯟꯊꯥꯅꯨꯗ ꯇꯝꯂꯝꯃꯤ꯫ ꯁꯤꯟꯊꯥꯅꯨ, ꯏꯕꯥꯅꯤꯁꯦ ꯑꯣꯏꯒꯗꯕ ꯃꯥꯟꯗ꯭ꯔꯦ꯫ ꯅꯪꯒꯤ ꯄꯥꯕꯨꯡꯅ ꯅꯪꯕꯨ ꯑꯩꯉꯣꯟꯗ ꯄꯤꯒꯅꯤ ꯍꯥꯏꯕꯁꯦ ꯑꯩ ꯊꯥꯖꯕ ꯉꯝꯂꯛꯇ꯭ꯔꯦ꯫ ꯍꯧꯖꯤꯛ ꯏꯕꯥꯅꯤ ꯀꯩꯗꯧꯁꯦ ꯍꯥꯏꯕꯅꯣ? ꯑꯩꯁꯨ ꯈꯜꯂꯤꯕꯅꯤ ꯏꯕꯨꯡ, ꯑꯩꯁꯨ ꯑꯩꯒꯤ ꯏꯄꯥꯅ ꯅꯪꯉꯣꯟꯗ ꯑꯩꯕꯨꯗꯤ ꯏꯔꯥꯏ ꯂꯥꯏꯅ ꯄꯤꯔꯛꯂꯣꯏ ꯍꯥꯏꯕꯁꯤ ꯑꯩꯁꯨ ꯈꯪꯉꯤ꯫ ꯏꯕꯨꯡ, ꯑꯩꯈꯣꯏꯅꯤ ꯊꯨꯡꯅꯁꯦ ꯍꯥꯏꯔꯕꯗꯤ ꯅꯪꯒ ꯑꯩꯒ ꯂꯣꯟꯅ ꯆꯦꯟꯈꯤꯕ ꯅꯠꯇꯅ ꯎꯄꯥꯏ ꯑꯝꯇ ꯂꯩꯇ꯭ꯔꯦ꯫ ꯅꯪꯒꯤ ꯂꯩꯕꯥꯛ ꯇꯥꯅ ꯑꯩꯈꯣꯏꯅꯤ ꯂꯣꯟꯅ ꯆꯦꯟꯈ꯭ꯔꯁꯤ ꯏꯕꯨꯡ꯫ ꯐꯔꯦ, ꯑꯗꯨꯝꯕ ꯇꯧꯔꯁꯤ꯫ ꯃꯗꯨ ꯅꯠꯇꯅ ꯑꯩꯈꯣꯏ ꯕꯥꯅꯤꯒꯤ ꯎꯄꯥꯏ ꯂꯩꯔꯔꯣꯏ꯫ ꯏꯕꯨꯡ, ꯑꯗꯣ ꯑꯩ ꯐꯤꯔꯣꯜ ꯈꯔ ꯄꯨꯔꯛꯈꯤꯒꯦ, ꯅꯪ ꯉꯥꯛꯇꯪ ꯉꯥꯏꯌꯨꯀꯣ꯫ ꯍꯣꯏ, ꯑꯗꯨꯕꯨ ꯀꯨꯏꯒꯅꯨ, ꯁꯠ ꯇꯧꯔꯛꯎ꯫ ꯃꯤ ꯍꯧꯒꯠꯅꯤꯡꯗ꯭ꯔꯀꯥꯟꯗꯅꯦ ꯑꯩꯈꯣꯏꯅꯤ ꯂꯣꯟꯅ ꯆꯦꯜꯍꯧꯁꯤ꯫ ꯑꯁꯨꯝꯅ ꯃꯈꯣꯏ ꯑꯅꯤ ꯂꯣꯟꯅ ꯎꯃꯪꯒꯤ ꯀꯣꯅꯨꯡ ꯑꯗꯨ ꯊꯥꯗꯣꯛꯇꯨꯅ ꯆꯦꯜꯂꯛꯂꯦ꯫ ꯑꯁꯨꯝꯅ ꯆꯦꯜꯂꯛꯄꯅ ꯎꯃꯪ ꯑꯗꯨꯒꯤ ꯃꯌꯥ ꯌꯧꯁꯤꯜꯂꯛꯂꯝꯃꯤ꯫
ꯃꯈꯣꯏꯅ ꯎꯃꯪꯒꯤ ꯃꯌꯥ ꯌꯧꯁꯤꯜꯂꯛꯄꯗ ꯃꯄꯥ ꯅꯤꯡꯊꯧꯅ ꯃꯆꯥꯅꯨꯄꯤ ꯁꯤꯟꯊꯥꯅꯨꯒꯤ ꯀꯥ ꯑꯗꯨ ꯀꯅꯥꯁꯨ ꯂꯩꯔꯝꯗꯕ ꯑꯗꯨꯗ ꯊꯦꯡꯅꯔꯛꯄꯗ ꯊꯋꯥꯟ ꯊꯥꯕꯒ ꯄꯨꯟꯅ ꯆꯦꯟꯈ꯭ꯔꯦ ꯂꯩꯔꯝꯗ꯭ꯔꯦ ꯍꯥꯏꯕꯁꯤ ꯈꯪꯂꯛꯂꯦ꯫ ꯅꯤꯡꯊꯧ ꯑꯗꯨꯅ ꯍꯩꯁ ꯑꯍꯤꯡꯗ ꯂꯣꯏꯅ ꯃꯈꯣꯏ ꯑꯅꯤꯗꯤ ꯄꯨꯟꯅ ꯆꯦꯟꯈ꯭ꯔꯦꯗꯅ꯫ ꯃꯍꯥꯔꯥꯅꯤꯅ ꯑꯃꯨꯛ ꯏꯅꯤꯡꯊꯧ ꯑꯃꯨꯛꯇ ꯊꯨꯅ ꯇꯥꯟꯅꯕꯤꯌꯨ ꯅꯠꯇ꯭ꯔꯕꯗꯤ ꯁꯣꯏꯗꯅ ꯅꯆꯥꯅꯨꯄꯤꯗꯣ ꯐꯪꯍꯧꯗꯕ ꯇꯥꯔꯦ꯫ ꯃꯗꯨꯗꯒꯤꯗꯤ ꯅꯤꯡꯊꯧ ꯑꯗꯨꯅ ꯃꯥꯒꯤ ꯁꯒꯣꯜꯗꯨ ꯊꯧꯔꯥꯡ ꯇꯧꯗꯨꯅ ꯊꯨꯅ ꯌꯥꯡꯅꯃꯛ ꯇꯥꯟꯅꯔꯛꯂꯝꯃꯤ꯫ ꯁꯤꯟꯊꯥꯅꯨ ꯑꯃꯗꯤ ꯊꯋꯥꯟ ꯊꯥꯕ ꯑꯁꯨꯝ ꯆꯦꯜꯂꯛꯄꯅ ꯋꯥꯕꯅꯁꯨ ꯂꯣꯏꯔꯦ꯫ ꯁꯤꯟꯊꯥꯅꯨꯅ ꯇꯨꯡ ꯍꯟꯅ ꯌꯦꯟꯊꯣꯛꯂꯨꯕꯗ ꯃꯄꯥ ꯅꯤꯡꯊꯧꯅ ꯇꯥꯟꯅꯔꯛꯄ ꯑꯗꯨ ꯂꯥꯞꯅ ꯎꯔꯝꯃꯤ꯫ ꯅꯤꯡꯊꯧꯅ ꯁꯤꯟꯊꯥꯅꯨ ꯆꯦꯟꯒꯅꯨ ꯁꯤꯟꯊꯥꯅꯨ ꯉꯥꯏꯈꯣ ꯂꯩꯔꯝꯃꯨ ꯅꯈꯣꯏ ꯑꯅꯤ ꯈꯪꯒꯅꯤ ꯍꯥꯏꯗꯨꯅ ꯂꯥꯎ ꯂꯥꯎꯗꯨꯅ ꯂꯥꯛꯄꯗꯒꯤ ꯁꯤꯟꯊꯥꯅꯨꯅ ꯃꯄꯥꯗꯨ ꯁꯣꯏꯗꯅ ꯌꯧꯔꯛꯂꯅꯤ ꯍꯥꯏꯕꯗꯨ ꯈꯪꯗꯨꯅ ꯏꯕꯨꯡ ꯏꯄꯥ ꯅꯤꯡꯊꯧ ꯑꯁꯦ ꯑꯁꯨꯝ ꯅꯛꯁꯤꯜꯂꯛꯂꯦ ꯑꯗꯨꯅ ꯑꯩꯈꯣꯏ ꯑꯅꯤ ꯆꯦꯟꯕ ꯌꯥꯔꯔꯣꯏ ꯑꯗꯨꯅ ꯑꯩꯅ ꯒꯨꯂꯥꯞ ꯑꯉꯥꯡꯕ ꯑꯃ ꯑꯣꯟꯗꯨꯅ ꯂꯩꯔꯒꯦ ꯅꯪꯅ ꯇꯤꯡꯈꯪ ꯇꯨꯝꯕꯧ ꯌꯥꯎꯕ ꯅꯥꯄꯤ ꯑꯃ ꯑꯣꯏꯗꯨꯅ ꯑꯩꯕꯨ ꯀꯣꯏꯁꯤꯟꯗꯨꯅ ꯂꯩꯕꯤꯔꯣ꯫ ꯑꯁꯤ ꯍꯥꯏꯗꯨꯅ ꯃꯥꯒꯤ ꯃꯤꯇ꯭ꯔꯒꯤ ꯃꯍꯩ ꯑꯗꯨ ꯁꯤꯖꯤꯟꯅꯗꯨꯅ ꯈꯨꯗꯛꯇ ꯁꯤꯟꯊꯥꯅꯨꯅ ꯒꯨꯂꯥꯞ ꯑꯉꯥꯟꯕ ꯑꯗꯨꯒ ꯊꯋꯥꯟ ꯊꯥꯕꯅ ꯇꯤꯡꯈꯪ ꯇꯨꯝꯕꯧ ꯌꯥꯎꯕ ꯅꯥꯄꯤ ꯑꯃ ꯑꯣꯟꯗꯨꯅ ꯁꯤꯟꯊꯥꯅꯨꯕꯨ ꯉꯥꯛꯇꯨꯅ ꯂꯩꯈ꯭ꯔꯦ꯫ ꯃꯄꯥ ꯅꯤꯡꯊꯧꯅ ꯌꯧꯔꯛꯄꯗꯗꯤ ꯑꯩꯈꯣꯏ ꯑꯅꯤꯗꯨꯗꯤ ꯃꯥꯡꯈ꯭ꯔꯦ ꯊꯤꯕ ꯐꯪꯗ꯭ꯔꯕꯗ ꯏꯁ ꯀꯗꯥꯏꯗ ꯆꯠꯈ꯭ꯔꯦ ꯀꯗꯥꯏ ꯆꯠꯈ꯭ꯔꯕꯅꯣ ꯇꯧꯔꯤꯕ ꯑꯁꯤꯗꯤ ꯀꯥꯏꯗ ꯃꯥꯡꯈ꯭ꯔꯦ ꯌꯥꯝꯅ ꯊꯨꯅ ꯅꯥꯟꯊꯣꯛꯈꯤꯗ꯫ ꯑꯁꯨꯝꯅ ꯅꯤꯡꯊꯧ ꯑꯗꯨꯅ ꯀꯣꯌꯦꯡ ꯌꯦꯡꯂꯛꯄꯗ ꯑꯁꯨꯛꯀꯤ ꯃꯇꯤꯛ ꯐꯖꯔꯕ ꯑꯉꯥꯡꯕ ꯒꯨꯂꯥꯞ ꯑꯗꯨ ꯎꯔꯗꯨꯅ ꯍꯦꯛꯀꯦ ꯍꯥꯏꯗꯨꯅ ꯆꯪꯁꯤꯜꯂꯛꯄꯗ ꯃꯈꯨꯠ ꯑꯗꯨꯅ ꯂꯥꯝꯂꯨꯕꯗ ꯇꯤꯡꯈꯪ ꯇꯨꯝꯕꯧ ꯑꯗꯨꯅ ꯃꯈꯨꯠꯇ ꯈꯪꯇꯤꯟ ꯊꯤꯜꯂꯛꯂꯝꯃꯤ꯫ ꯏꯁ ꯃꯁꯤꯒꯤ ꯒꯨꯂꯥꯞ ꯑꯁꯤꯗꯤ ꯇꯤꯡꯈꯪ ꯇꯨꯝꯕꯧ ꯉꯥꯛꯇ ꯍꯦꯛꯑꯔꯣꯏꯗ ꯍꯥꯏꯗꯨꯅ ꯃꯌꯨꯝꯗ ꯑꯃꯨꯛ ꯁꯒꯣꯜ ꯇꯨꯡꯗꯨꯅ ꯍꯜꯂꯛꯂꯝꯃꯤ꯫ ꯃꯥꯒꯤ ꯅꯨꯄꯥ ꯅꯤꯡꯊꯧꯅ ꯃꯆꯥꯅꯨꯄꯤ ꯁꯤꯟꯊꯥꯅꯨ ꯌꯥꯎꯗꯅ ꯍꯜꯂꯛꯄ ꯑꯗꯨ ꯎꯕꯗ ꯃꯍꯥꯔꯥꯅꯤꯅ ꯏꯅꯤꯡꯊꯧ ꯅꯆꯥꯅꯨꯄꯤ ꯁꯤꯟꯊꯥꯅꯨꯗꯤ ꯀꯥꯏꯗ ꯂꯩꯍꯧꯔꯕꯒꯦ ꯑꯩꯒꯤ ꯏꯃꯥꯡꯃꯛꯇꯗ ꯆꯦꯜꯂꯝꯕꯅꯤ ꯑꯗꯨꯕꯨ ꯇꯥꯟꯅꯕ ꯐꯪꯗ ꯃꯥꯡꯈ꯭ꯔꯦ꯫ ꯏꯅꯤꯡꯊꯧ ꯃꯥꯅ ꯃꯥꯡꯈ꯭ꯔꯕ ꯃꯇꯨꯡꯗ ꯀꯔꯤ ꯀꯔꯤꯗꯤ ꯎꯕꯤꯔꯛꯏ ꯃꯤꯠꯃꯥꯡꯁꯤꯗ ꯇꯤꯡꯈꯪ ꯇꯨꯝꯕꯧꯅ ꯊꯜꯂꯕ ꯌꯣꯝꯁꯤꯟꯗꯨꯅ ꯂꯩꯕ ꯑꯉꯥꯡꯕ ꯒꯨꯂꯥꯞ ꯑꯃꯗꯤ ꯂꯩꯍꯧꯏ ꯅꯥꯏꯇꯣꯝ ꯇꯥꯅ ꯁꯥꯠꯍꯧꯏ꯫ ꯑꯁ ꯏꯅꯤꯡꯊꯧ ꯅꯪꯁꯦ ꯄꯪꯉꯤꯗꯀꯣ ꯅꯪꯅ ꯒꯨꯂꯥꯞ ꯑꯗꯨꯕꯨ ꯍꯦꯛꯂꯒ ꯄꯨꯔꯛꯂꯝꯂꯕꯗꯤ ꯅꯆꯥꯅꯨꯄꯤ ꯁꯤꯟꯊꯥꯅꯨꯕꯨ ꯌꯨꯝꯁꯤꯗ ꯅꯨꯄꯥ ꯃꯆꯥ ꯑꯗꯨꯒꯅꯦ ꯄꯨꯔꯛꯄ ꯉꯝꯂꯝꯒꯗꯕꯅꯤ꯫ ꯃꯗꯨꯗꯒꯤꯗꯤ ꯅꯤꯡꯊꯧ ꯑꯗꯨ ꯒ꯭ꯌꯥꯟ ꯈꯪꯇꯥ ꯇꯥꯔꯛꯂꯝꯃꯤ꯫ ꯑꯃꯨꯛ ꯍꯦꯛꯂꯨꯒꯦ ꯍꯥꯏꯗꯨꯅ ꯃꯥꯒꯤ ꯁꯒꯣꯜ ꯇꯣꯡꯗꯨꯅ ꯑꯃꯨꯛ ꯌꯥꯝꯅ ꯊꯨꯅ ꯌꯥꯡꯅ ꯇꯥꯟꯅꯔꯛꯂꯝꯃꯤ ꯑꯗꯨꯕꯨ ꯒꯨꯂꯥꯞ ꯑꯗꯨꯗꯤ ꯂꯩꯔꯝꯗ꯭ꯔꯦ꯫ ꯏꯁ ꯂꯥꯛꯆꯩꯗ ꯍꯟꯗꯛꯃꯨꯛꯇꯤ ꯈꯪꯒꯅꯤꯗꯅ꯫ ꯃꯗꯨꯗꯒꯤꯗꯤ ꯑꯃꯨꯛ ꯊꯨꯅ ꯌꯥꯡꯅ ꯇꯥꯟꯅꯔꯛꯂꯦ꯫ ꯑꯁꯨꯝ ꯇꯥꯟꯅꯔꯛꯄꯅ ꯑꯃꯨꯛ ꯁꯤꯟꯊꯥꯅꯨꯒ ꯔꯥꯖꯀꯨꯃꯥꯔ ꯑꯗꯨꯒꯅ ꯑꯃꯨꯛ ꯃꯤꯡ ꯑꯣꯟꯊꯣꯛꯇꯨꯅ ꯆꯦꯜꯂꯤꯕ ꯃꯄꯥ ꯑꯗꯨ ꯌꯧꯁꯤꯜꯂꯛꯂꯝꯃꯤ꯫ ꯃꯗꯨꯗꯒꯤꯗꯤ ꯁꯤꯟꯊꯥꯅꯨꯅ ꯃꯄꯥ ꯌꯧꯁꯤꯜꯂꯛꯀꯗꯧꯔꯦ ꯍꯥꯏꯕ ꯈꯪꯂꯗꯨꯅ ꯆꯦꯟꯕꯗ ꯑꯣꯏꯔꯔꯣꯏ ꯈꯪꯗꯨꯅ ꯏꯕꯨꯡ ꯏꯄꯥ ꯅꯤꯡꯊꯧ ꯑꯁꯦ ꯑꯩꯈꯣꯏꯕꯨ ꯑꯃꯨꯛ ꯇꯥꯟꯅꯕꯗ ꯌꯧꯁꯤꯜꯂꯛꯀꯗꯧꯔꯦ ꯑꯩꯈꯣꯏ ꯑꯅꯤ ꯆꯦꯟꯕ ꯑꯣꯏꯔꯔꯣꯏ ꯑꯗꯨꯅ ꯅꯪ ꯈꯣꯡꯅꯥꯡ ꯄꯥꯝꯕꯤ ꯑꯃ ꯑꯣꯟꯗꯨꯅ ꯂꯩꯔꯣ ꯑꯩꯅ ꯂꯥꯏꯅꯤꯡꯕ ꯑꯃꯒꯤ ꯁꯛꯂꯣꯟ ꯂꯧꯗꯨꯅ ꯅꯪꯒꯤ ꯃꯈꯥꯗ ꯂꯥꯏꯅꯤꯡꯗꯨꯅ ꯂꯩꯕ ꯁꯥꯔꯒꯦ ꯍꯥꯏꯗꯨꯅ ꯃꯈꯣꯏ ꯑꯅꯤ ꯑꯗꯨ ꯑꯃꯨꯛ ꯈꯣꯡꯅꯥꯡ ꯄꯥꯝꯕꯤ ꯑꯃꯗꯤ ꯂꯥꯏꯅꯤꯡꯕ ꯑꯣꯟꯗꯨꯅ ꯂꯩꯈ꯭ꯔꯦ꯫ ꯃꯗꯨꯗꯒꯤꯗꯤ ꯅꯤꯡꯊꯧ ꯑꯗꯨꯅ ꯀꯔꯥꯏꯗ ꯑꯃꯨꯛ ꯆꯠꯈ꯭ꯔꯒꯦ ꯇꯧꯔꯤꯕꯁꯤꯗꯤ ꯑꯁ ꯂꯥꯏꯅ ꯍꯦꯛ ꯅꯥꯟꯊꯣꯛꯈꯤꯗ ꯍꯥꯏꯗꯨꯅ ꯀꯣꯏꯂꯩ ꯂꯩꯅ ꯌꯦꯡꯕꯗ ꯈꯣꯡꯅꯥꯡ ꯄꯥꯝꯕꯤ ꯑꯃꯒꯤ ꯃꯈꯣꯡꯗ ꯂꯥꯏꯅꯤꯡꯕ ꯑꯃ ꯂꯩꯕꯗꯨ ꯎꯔꯝꯃꯤ꯫ ꯑꯗꯨꯗꯒꯤꯗꯤ ꯎꯃꯪꯒꯤ ꯅꯤꯡꯊꯧ ꯑꯗꯨ ꯎꯄꯥꯏ ꯂꯩꯇꯗꯨꯅ ꯃꯌꯨꯝꯗ ꯑꯃꯨꯛ ꯍꯜꯂꯛꯂꯦ꯫ ꯍꯟꯗꯛꯃꯨꯛꯁꯨ ꯃꯆꯥꯅꯨꯄꯤ ꯁꯤꯟꯊꯥꯅꯨ ꯌꯥꯎꯗꯅ ꯂꯥꯛꯄꯗꯨ ꯎꯕꯗ ꯃꯃꯥ ꯃꯍꯥꯔꯥꯅꯤꯅ ꯏꯅꯤꯡꯊꯧ ꯏꯆꯥ ꯁꯤꯟꯊꯥꯅꯨꯗꯤ ꯀꯥꯏꯗ ꯂꯩꯍꯧꯔꯕꯒꯦ ꯃꯃꯥ ꯏꯆꯥꯗꯣ ꯑꯩꯒꯤ ꯃꯤꯠꯃꯥꯡꯗꯒꯤ ꯑꯃꯨꯛ ꯃꯥꯡꯈ꯭ꯔꯦꯅꯦꯍꯦ ꯑꯗꯨꯗꯤ ꯁꯤꯟꯊꯥꯅꯨꯅ
ꯂꯥꯏꯅꯤꯡꯕ ꯅꯨꯄꯥ ꯑꯃꯒ ꯈꯣꯡꯅꯪ ꯄꯥꯝꯕꯤ ꯑꯃꯒ ꯎꯔꯛꯏ꯫ ꯂꯥꯏꯅꯤꯡꯕ ꯅꯨꯄꯥꯗꯣ ꯈꯣꯡꯅꯪ ꯄꯥꯝꯕꯤ ꯑꯗꯨꯒꯤ ꯃꯈꯣꯡꯗ ꯐꯝꯗꯨꯅ ꯂꯥꯏꯅꯤꯡꯗꯨꯅ ꯂꯩꯍꯧꯏ꯫ ꯃꯗꯨꯗꯒꯤ ꯍꯦꯟꯕꯗꯤ ꯀꯔꯤꯁꯨ ꯎꯔꯛꯇꯦ꯫ ꯃꯈꯣꯏ ꯄꯥꯕꯨꯡꯅ ꯂꯥꯏꯅꯤꯡꯕ ꯑꯗꯣ ꯆꯤꯡꯗꯨꯅ ꯃꯐꯝ ꯑꯁꯤꯗ ꯄꯨꯔꯛꯂꯝꯃꯕꯗꯤ ꯅꯆꯥ ꯁꯤꯟꯊꯥꯅꯨꯗꯣ ꯃꯥꯡꯂꯝꯂꯣꯏꯗꯕꯅꯤ꯫ ꯅꯨꯄꯥ ꯃꯆꯥ ꯑꯗꯨꯁꯨ ꯃꯐꯝ ꯑꯁꯤꯗ ꯄꯨꯔꯛꯄ ꯉꯝꯂꯝꯒꯗꯕꯅꯤ꯫ ꯐꯔꯦ, ꯅꯤꯡꯊꯧꯅ ꯉꯝꯗ꯭ꯔꯕꯅꯤꯅ ꯑꯩ ꯆꯠꯂꯒꯦ꯫ ꯏꯆꯥꯅꯨꯄꯤ ꯂꯧꯕ ꯑꯩꯅ ꯁꯣꯏꯗꯅ ꯄꯨꯔꯛꯀꯅꯤ꯫ ꯑꯁꯤ ꯍꯥꯏꯔꯝꯗꯨꯅ ꯃꯍꯥꯔꯥꯅꯤ ꯑꯗꯨ ꯃꯆꯥꯅꯨꯄꯤ ꯁꯤꯟꯊꯥꯅꯨꯕꯨ ꯇꯥꯟꯅꯕ ꯊꯨꯅ ꯌꯥꯡꯅ ꯑꯃꯨꯛ ꯆꯠꯈꯤꯔꯝꯃꯤ꯫ ꯑꯁꯨꯝ ꯇꯥꯟꯅꯔꯛꯄꯅ ꯁꯤꯟꯊꯥꯅꯨ ꯃꯃꯥ ꯃꯍꯥꯔꯥꯅꯤꯅ ꯂꯥꯞꯅ ꯇꯥꯟꯅꯔꯛꯂꯤꯕ ꯑꯗꯨ ꯎꯔꯛꯂꯝꯃꯤ꯫ ꯁꯤꯟꯊꯥꯅꯨ, ꯁꯤꯟꯊꯥꯅꯨ, ꯆꯦꯟꯒꯅꯨ, ꯅꯈꯣꯏ ꯑꯅꯤꯃꯛ ꯉꯥꯏꯈꯣ꯫ ꯅꯈꯣꯏꯅ ꯐꯅ ꯆꯦꯜꯂꯕꯁꯨ ꯑꯣꯏꯔꯣꯏ, ꯆꯦꯟꯒꯅꯨ ꯁꯤꯟꯊꯥꯅꯨ꯫ ꯑꯁꯨꯝꯅ ꯂꯥꯎ ꯂꯥꯎꯗꯨꯅ ꯇꯥꯟꯅꯔꯛꯏ ꯁꯤꯟꯊꯥꯅꯨꯅ꯫ ꯏꯕꯨꯡ, ꯍꯟꯗꯛꯃꯨꯛꯇꯤ ꯑꯩꯈꯣꯏ ꯑꯅꯤꯅ ꯐꯅ ꯂꯣꯠꯂꯕꯁꯨ ꯑꯣꯏꯔꯔꯣꯏ꯫ ꯍꯟꯗꯛ ꯇꯥꯟꯅꯔꯛꯂꯤꯕ ꯑꯁꯤꯗꯤ ꯑꯩꯒꯤ ꯃꯃꯥꯍꯥꯔꯥꯅꯤꯅꯦ꯫ ꯊꯋꯥꯟ ꯊꯥꯕꯅ ꯁꯤꯟꯊꯥꯅꯨ, ꯄꯨꯛꯅꯤꯡ ꯍꯟꯊꯒꯅꯨ꯫ ꯑꯩꯈꯣꯏ ꯑꯅꯤꯁꯨ ꯁꯤ ꯌꯧꯅ ꯆꯦꯜꯂꯛꯂꯕꯅꯤ꯫ ꯃꯈꯣꯏꯅ ꯑꯩꯈꯣꯏꯕꯨ ꯑꯃꯨꯛ ꯃꯐꯝ ꯑꯗꯨ ꯇꯥꯅ ꯄꯨꯕ ꯌꯥꯔꯣꯏ꯫ ꯏꯕꯨꯡ, ꯑꯩꯒꯤ ꯏꯃꯥꯅ ꯈꯪꯗꯕ ꯀꯔꯤꯁꯨ ꯂꯩꯇꯕꯅꯤ꯫ ꯏꯕꯥꯅꯤꯅ ꯂꯣꯠꯂꯕꯁꯨ ꯏꯃꯥꯅꯗꯤ ꯂꯣꯏꯅ ꯈꯪꯂꯛꯀꯅꯤ꯫ ꯏꯄꯥ ꯅꯤꯡꯊꯧꯅ ꯈꯪꯈꯤꯗ꯭ꯔꯕꯁꯨ꯫ ꯑꯗꯨꯕꯨ ꯏꯕꯨꯡ, ꯑꯩꯈꯣꯏ ꯑꯅꯤ ꯍꯧꯖꯤꯛ ꯆꯦꯟꯕꯗꯤ ꯌꯥꯔꯔꯣꯏ꯫ ꯏꯃꯥꯅ ꯇꯥꯟꯅꯕ ꯂꯥꯏꯅ ꯐꯪꯂꯅꯤ꯫ ꯑꯗꯨꯅ ꯅꯪꯅ ꯄꯨꯈ꯭ꯔꯤꯒꯤ ꯏꯁꯤꯡ ꯑꯣꯜꯂꯣ, ꯑꯩꯅ ꯂꯦꯝꯂꯩꯉꯥ ꯑꯣꯟꯗꯨꯅ ꯏꯁꯤꯡ ꯑꯗꯨꯗ ꯂꯣꯠꯂꯒꯦ꯫ ꯑꯁꯨꯝꯅ ꯃꯈꯣꯏ ꯑꯅꯤ ꯏꯁꯤꯡ ꯑꯃꯗꯤ ꯂꯦꯝꯂꯩꯉꯥ ꯑꯣꯟꯗꯨꯅ ꯑꯃꯨꯛ ꯃꯐꯝ ꯑꯗꯨꯗ ꯂꯩꯔꯦ꯫ ꯃꯍꯥꯔꯥꯅꯤꯁꯨ ꯃꯐꯝ ꯑꯗꯨꯗ ꯂꯥꯎ ꯂꯥꯎꯗꯨꯅ ꯌꯧꯁꯤꯜꯂꯛꯂꯝꯃꯤ꯫ ꯑꯗꯨꯕꯨ ꯁꯤꯟꯊꯥꯅꯨꯒ ꯔꯥꯖꯀꯨꯃꯥꯔ ꯑꯗꯨꯒꯗꯤ ꯂꯩꯔꯝꯗ꯭ꯔꯦ꯫ ꯑꯗꯨꯗꯒꯤꯗꯤ ꯃꯍꯥꯔꯥꯅꯤ ꯑꯗꯨꯅ ꯀꯣꯏꯂꯩ ꯂꯩꯅ ꯀꯔꯤ ꯀꯔꯤ ꯂꯩꯔꯤꯕ ꯍꯥꯏꯅ ꯊꯤꯕ ꯍꯧꯔꯛꯂꯝꯃꯤ꯫ ꯑꯁꯨꯝ ꯌꯦꯡꯂꯛꯄꯗ ꯑꯅꯛꯄꯗ ꯄꯨꯈ꯭ꯔꯤ ꯏꯁꯤꯡꯅ ꯅꯤꯛ ꯅꯤꯛ ꯂꯥꯎꯅ ꯂꯩꯕ ꯑꯗꯨ ꯎꯔꯛꯂꯝꯃꯤ꯫ ꯑꯗꯨꯗꯒꯤꯗꯤ ꯑꯗꯨꯒꯤ ꯃꯅꯨꯡꯗ ꯂꯦꯝꯂꯩꯉꯥ ꯑꯃꯈꯛꯅ ꯃꯁꯥ ꯇꯥꯁꯤꯟꯗꯨꯅ ꯂꯩꯕ ꯑꯗꯨ ꯎꯔꯦ꯫ ꯁꯤꯟꯊꯥꯅꯨ, ꯅꯈꯣꯏ ꯑꯅꯤꯅ ꯐꯅ ꯂꯣꯠꯂꯕꯁꯨ, ꯏꯆꯥꯅ ꯁꯥꯌꯣꯜ ꯀꯌꯥ ꯑꯣꯟꯗꯨꯅ ꯂꯣꯠꯂꯕꯁꯨ, ꯅꯃꯥ ꯑꯩꯅꯗꯤ ꯏꯆꯥ ꯅꯪꯕꯨꯗꯤ ꯀꯔꯝꯅ ꯃꯁꯛ ꯈꯪꯂꯣꯏ? ꯇꯥꯏꯕꯪ ꯑꯁꯤꯗ ꯃꯃꯥꯅ ꯃꯆꯥꯒꯤ ꯃꯒꯨꯟ ꯈꯪꯕ ꯉꯝꯕꯗꯤ ꯈꯣꯏꯌꯨꯝ ꯂꯥꯏꯅ ꯐꯥꯎꯕ ꯉꯝꯕ ꯅꯠꯇꯦ꯫ ꯏꯃꯥꯅ ꯏꯆꯥꯕꯨ ꯎꯕꯃꯛꯇꯗ ꯃꯁꯛ ꯈꯪꯂꯦ꯫ ꯑꯁꯤ ꯍꯥꯏꯗꯨꯅ ꯄꯨꯈ꯭ꯔꯤ ꯏꯁꯤꯡꯁꯤꯡ ꯑꯗꯨ ꯃꯍꯥꯔꯥꯅꯤ ꯑꯗꯨꯅ ꯂꯣꯏꯅ ꯎꯝꯁꯤꯟꯈ꯭ꯔꯦ꯫ ꯑꯗꯨꯕꯨ ꯃꯤꯑꯣꯏ ꯑꯅꯤꯒꯤ ꯊꯃꯣꯏꯒꯤ ꯑꯣꯏꯕ ꯑꯁꯦꯡꯕ ꯅꯨꯡꯁꯤꯕꯗꯤ ꯀꯅꯥꯅ ꯊꯤꯡꯕ ꯉꯝꯒꯅꯤ? ꯃꯃꯥ ꯃꯍꯥꯔꯥꯅꯤꯅ ꯊꯛꯆꯤꯟꯈꯤꯕ ꯏꯁꯤꯡꯁꯤꯡ ꯑꯗꯨ ꯂꯣꯏꯅ ꯑꯃꯨꯛ ꯎꯝꯁꯤꯟꯕꯒꯤ ꯁꯛꯇꯤ ꯑꯗꯨ ꯌꯥꯎꯔꯛꯇꯗꯨꯅ ꯂꯣꯏꯅ ꯑꯃꯨꯛ ꯑꯣꯊꯣꯔꯛꯂꯝꯃꯤ꯫ ꯃꯗꯨꯗꯒꯤꯗꯤ ꯃꯃꯥ ꯃꯍꯥꯔꯥꯅꯤ ꯑꯗꯨ ꯒ꯭ꯌꯥꯟ ꯈꯪꯇ ꯇꯥꯔꯛꯂꯝꯃꯤ꯫ ꯍꯧꯖꯤꯛꯇꯤ ꯑꯩ ꯚꯥꯞ ꯇꯥꯔꯦ꯫ ꯑꯩꯈꯣꯏꯅ ꯐꯅ ꯀꯟꯅ ꯅꯈꯣꯏꯕꯨ ꯇꯥꯟꯅꯗꯨꯅ ꯍꯣꯠꯅꯔꯕꯁꯨ ꯑꯣꯏꯔꯔꯣꯏ, ꯑꯔꯦꯝꯕ ꯇꯥꯔꯅꯤ꯫ ꯏꯃꯥꯒꯤ ꯏꯕꯦꯝꯃ ꯁꯤꯟꯊꯥꯅꯨ, ꯅꯪꯒꯤ ꯑꯁꯦꯡꯕ ꯁꯛꯇꯝꯗ ꯑꯣꯟꯊꯣꯔꯛꯂꯣ ꯅꯈꯣꯏ ꯑꯅꯤꯃꯛ꯫ ꯏꯃꯥꯅ ꯏꯆꯥꯕꯨ ꯑꯃꯨꯛ ꯍꯟꯅ ꯈꯥꯝꯂꯔꯣꯏ꯫ ꯑꯗꯨꯕꯨ ꯑꯔꯣꯏꯕ ꯑꯣꯏꯅ ꯏꯆꯥꯒꯤ ꯁꯛꯇꯝꯗꯨꯗꯤ ꯏꯃꯥꯅ ꯄꯦꯟꯅ ꯑꯃꯨꯛꯇ ꯌꯦꯡꯖꯍꯧꯒꯦ꯫ ꯍꯥꯏꯗꯨꯅ ꯍꯥꯏꯕꯗꯒꯤ ꯁꯤꯟꯊꯥꯅꯨ ꯑꯃꯗꯤ ꯔꯥꯖꯀꯨꯃꯥꯔ ꯊꯋꯥꯟ ꯊꯥꯕ ꯃꯈꯣꯏꯒꯤ ꯑꯁꯦꯡꯕ ꯁꯛꯇꯝ ꯑꯗꯨꯗ ꯑꯣꯟꯊꯣꯔꯛꯂꯝꯃꯤ꯫ ꯑꯗꯨꯗꯒꯤꯗꯤ ꯃꯆꯥꯗꯨ ꯀꯣꯟꯅꯗꯨꯅ ꯅꯨꯡꯁꯤꯅꯅ ꯀꯞꯃꯤꯟꯅꯔꯝꯃꯤ꯫ ꯀꯥꯏꯅꯔꯝꯗꯥꯏꯒꯤ ꯃꯤꯀꯨꯞꯇ ꯃꯃꯥꯅ ꯁꯤꯟꯊꯥꯅꯨꯕꯨ ꯅꯨꯡꯁꯤꯅ ꯌꯦꯡꯂꯒ, ꯏꯃꯥꯒꯤ ꯏꯕꯦꯝꯃ, ꯐꯝ ꯑꯗꯨꯗ ꯅꯨꯡꯉꯥꯏꯅ ꯋꯥꯠꯇ ꯄꯥꯠꯇꯅ ꯅꯀꯣꯛ ꯐꯥꯎꯕ ꯆꯤꯛꯇꯅꯅꯦ ꯅꯪ ꯂꯩꯌꯨꯀꯣ꯫ ꯏꯆꯥꯗꯤ ꯑꯋꯥꯕ ꯃꯁꯛ ꯑꯃꯠꯇ ꯈꯪꯗ ꯍꯔꯥꯎꯅ ꯅꯆꯥ ꯅꯨꯄꯥ ꯅꯨꯄꯤ ꯄꯣꯛꯇꯨꯅ ꯂꯩꯕ ꯑꯣꯏꯌꯨꯀꯣ꯫ ꯅꯨꯄꯥ ꯃꯆꯥ, ꯑꯩꯒꯤ ꯏꯆꯥꯁꯤꯕꯨ ꯅꯪꯅ ꯃꯥꯒꯤ ꯃꯃꯥꯒ ꯃꯄꯥꯒ ꯅꯛꯅ ꯂꯩꯇꯦ ꯍꯥꯏꯕꯒꯤ ꯃꯄꯨꯛꯅꯤꯡ ꯅꯨꯡꯁꯤꯔꯕ ꯀꯥꯟꯗ ꯅꯪꯅ ꯏꯆꯥ ꯁꯤꯟꯊꯥꯅꯨꯕꯨ ꯈꯔ ꯊꯦꯝꯖꯤꯟꯕꯤꯌꯨꯀꯣ꯫ ꯃꯥꯕꯨ ꯃꯄꯨꯛꯅꯤꯡ ꯅꯨꯡꯁꯤꯒꯗꯕ, ꯊꯋꯥꯏ ꯅꯨꯡꯉꯥꯏꯔꯗꯕ ꯑꯃꯠꯇ ꯇꯧꯗꯅ ꯃꯥꯕꯨ ꯅꯪꯅ ꯂꯨꯅ ꯆꯥꯟꯅ ꯇꯧꯕꯤꯌꯨꯀꯣ꯫ ꯊꯋꯥꯟ ꯊꯥꯕꯅ, ꯏꯃꯥ ꯃꯍꯥꯔꯥꯅꯤ, ꯃꯗꯨꯒꯤꯗꯤ ꯋꯥꯒꯅꯨ꯫ ꯁꯤꯟꯊꯥꯅꯨꯕꯨ ꯑꯩꯅ ꯊꯋꯥꯏꯗꯒꯤꯁꯨ ꯍꯦꯟꯅ ꯂꯨꯅ ꯇꯧꯒꯅꯤ꯫ ꯉꯁꯤ ꯑꯩꯅ ꯋꯥꯁꯛꯂꯤ꯫ ꯑꯁꯨꯝꯅ ꯃꯈꯣꯏ ꯑꯅꯤꯃꯛ ꯃꯃꯥ ꯃꯍꯥꯔꯥꯅꯤꯕꯨ ꯈꯨꯔꯨꯝꯂꯦ꯫ ꯃꯍꯥꯔꯥꯅꯤꯅ ꯃꯈꯣꯏ ꯑꯅꯤꯕꯨ ꯃꯀꯣꯛꯇ ꯅꯨꯡꯁꯤꯅ ꯅꯥꯟꯕꯤꯗꯨꯅ,
Imagi bema Sinthanu se imana ijada pinaba karisu thorang tawba nang hodre adunane masigi hejuga ahum se nang na hayeng phamadu yobagane hangutuna yenguko asi hairamduna mama adu sumiyum dahankre Sinthanu su Rajkumar aduga magale baktana lakle asum lakpana kona thangda Rajkumar adugi lebak yawraklami Rajkumar adugi mapaning thauga mama maharani gasu machana satan masatkhraga halakhi tabadada machabo thiduna thawa yamna wan leramle machana nupi amaga puraga lakpatuda kanana karino haina hangnabada thawan thabana wari bomba amaga mapakra tamlami ningthauga maharani gana kona thangda panji aduna haralmi wasing ado si oireko haina hainarami aduga mamong nupi adubusu nuksina luna chana loksanbire adudagidi lohongbagi matamsu leple hayeng lohonggani haiba numit aduda Sinthanuna ma maharina pirakkiba haizuga uhumdo khangning ningsinglaktuna hangdoktuna yenglami ahanbagi haizuga adudana asake mate pokning huna phajaraba phijol ama yawramle aduga anisuba haizuga adudana mapa amadi mache singa makoi pumbagi nungna hakpa saktam ama yawramle madu singdo uraga Sinthanu mapun ngadu asuki matik nungsilaktuna kapthokle aduga akon bagi haizuga adudana amu hangdoktuna yengbada mabokna ma maharani da sinaramba mabokna siramdagi matamda chekhinna sibiramba mitang khodob adu oiramle madu ubada Sinthanu amuke hena kaplami amana pirakpa khodob adu chekhinna sijinduna luna thamjille asumna Rajkumar aduga Sinthanuga longduna nungsinana laikhirami aduga Sinthanuna al erlaba matamda magi machanupida amu khodob adu amu chekhinna sinaramle asumna magi satanawda singda khodob adu asum lengdaba lan oina makhatana mathang amadagi namada asum sinakhirami asumna magi satanawda sing adu nungaina awara palaitana adumak laikhirami